ꯌꯨꯀ꯭ꯔꯦꯟꯒꯤ ꯕꯈꯥꯃꯨꯠꯇ ꯔꯁꯤꯌꯟ ꯐꯣꯔꯁꯦꯁ ꯈꯨꯃꯥꯡ ꯆꯥꯎꯁꯤꯜꯂꯛꯂꯦ꯫ ꯅꯣꯡꯄꯣꯛ ꯌꯨꯀ꯭ꯔꯦꯟꯒꯤ ꯕꯈꯥꯃꯨꯠ ꯁꯤꯇꯤꯗ ꯔꯁꯤꯌꯟ ꯐꯣꯔꯁꯦꯁꯅ ꯌꯥꯝꯅ ꯀꯟꯅ ꯁꯦꯜ ꯀꯥꯞꯁꯤꯟꯗꯨꯅ ꯑꯃꯁꯨꯡ ꯏꯟꯐꯦꯟꯇ꯭ꯔꯤ ꯑꯦꯇꯦꯛ ꯇꯧꯗꯨꯅ ꯈꯨꯃꯥꯡ ꯆꯥꯎꯁꯤꯜꯂꯛꯂꯦ꯫ ꯍꯧꯈꯤꯕ ꯄꯨꯡ 24ꯁꯤꯗ ꯔꯁꯤꯌꯟ ꯐꯣꯔꯁꯦꯁꯀꯤ ꯑꯦꯇꯦꯛꯇ ꯌꯥꯝꯗ꯭ꯔꯕꯗ ꯃꯤꯆꯝ ꯃꯉꯥ ꯁꯤꯈ꯭ꯔꯦ ꯍꯥꯏꯅ ꯌꯨꯀ꯭ꯔꯦꯟꯒꯤ ꯄ꯭ꯔꯁꯤꯗꯦꯟꯁꯤꯌꯦꯜ ꯑꯣꯐꯤꯁꯅ ꯐꯣꯡꯗꯣꯛꯈ꯭ꯔꯦ꯫ ꯕꯈꯥꯃꯨꯠꯀꯤ ꯑꯋꯥꯡꯂꯣꯝꯗ ꯂꯩꯕ ꯄꯥꯔꯥꯁꯀꯣꯚꯤꯚꯀꯥꯗ ꯔꯁꯤꯌꯟ ꯐꯣꯔꯁꯦꯁꯅ ꯂꯦꯞꯄ ꯂꯩꯇꯅ ꯕꯣꯝ ꯀꯥꯞꯁꯤꯜꯂꯛꯄ ꯑꯃꯁꯨꯡ ꯀꯟꯅ ꯂꯥꯟꯗꯥꯕꯒꯤ ꯊꯕꯛ ꯇꯧꯕ ꯃꯔꯝꯅ ꯌꯥꯝꯅ ꯑꯔꯨꯕ ꯐꯤꯕꯝ ꯑꯣꯏꯔꯦ꯫ ꯃꯅꯥꯛ ꯅꯛꯄꯗ ꯂꯩꯕ ꯚꯨꯂꯦꯗꯥꯔ ꯇꯥꯎꯟꯗꯁꯨ ꯌꯥꯝꯅ ꯀꯟꯅ ꯕꯣꯝꯕꯤꯡ ꯇꯧꯔꯤ ꯍꯥꯏꯅ ꯄ꯭ꯔꯁꯤꯗꯦꯟꯁꯤꯌꯦꯜ ꯑꯣꯐꯤꯁꯅ ꯐꯣꯡꯗꯣꯛꯈꯤ꯫ ꯍꯧꯈꯤꯕ ꯄꯨꯡ 24ꯁꯤꯗ ꯗꯣꯅꯦꯠꯁ꯭ꯛ ꯂꯝꯗꯝꯒꯤ ꯁꯤꯇꯤ ꯑꯃꯁꯨꯡ ꯈꯨꯡꯒꯪ 10 ꯍꯦꯟꯕꯗ ꯔꯁꯤꯌꯥꯅ ꯕꯣꯝ ꯀꯥꯞꯁꯤꯜꯂꯛꯈꯤ꯫ ꯃꯗꯨꯗ ꯗ꯭ꯔꯨꯖꯕꯤꯀꯥꯗ ꯍꯣꯁꯄꯤꯇꯥꯜ ꯑꯃ ꯀꯥꯏꯈꯤ ꯑꯃꯁꯨꯡ ꯄꯣꯀ꯭ꯔꯣꯚꯁ꯭ꯛꯇ ꯌꯨꯝ ꯇꯔꯦꯠ ꯑꯃꯁꯨꯡ ꯀꯤꯟꯗꯔꯒꯥꯔꯇꯦꯟ ꯑꯃ ꯀꯥꯏꯈꯤ ꯍꯥꯏꯔꯦ꯫ ꯃꯔꯛꯁꯤꯗ ꯌꯨꯅꯥꯏꯇꯦꯗ ꯀꯤꯡꯗꯝꯒꯤ ꯗꯤꯐꯦꯟꯁ ꯃꯤꯅꯤꯁꯇ꯭ꯔꯤꯅ ꯐꯣꯡꯗꯣꯛꯈꯤꯕ ꯃꯇꯨꯡ ꯏꯟꯅ, ꯅꯣꯡꯄꯣꯛ ꯌꯨꯀ꯭ꯔꯦꯟꯒꯤ ꯗꯣꯟꯕꯥꯁ ꯂꯝꯗꯝꯗ ꯔꯁꯤꯌꯥꯅ ꯈ꯭ꯋꯥꯏꯗꯒꯤ ꯃꯔꯨꯑꯣꯏꯅ ꯑꯦꯇꯦꯛ ꯇꯧꯔꯕꯁꯨ, ꯃꯈꯣꯏꯅ ꯈꯥ ꯌꯨꯀ꯭ꯔꯦꯟꯗ ꯃꯄꯥꯡꯒꯜ ꯁꯦꯝꯒꯠꯄꯒꯤ ꯊꯕꯛꯁꯨ ꯀꯟꯅ ꯆꯠꯊꯔꯛꯂꯦ ꯍꯥꯏꯔꯦ꯫ ꯔꯁꯤꯌꯥꯗ ꯂꯩꯔꯤꯕ US ꯁꯤꯇꯤꯖꯦꯟꯁꯤꯡ ꯈꯨꯗꯛꯇꯒꯤ ꯂꯩꯕꯥꯛ ꯑꯗꯨ ꯊꯥꯗꯣꯛꯅꯕ USꯅ ꯈꯪꯍꯟꯈ꯭ꯔꯦ꯫ ꯌꯨꯀ꯭ꯔꯦꯟꯗ ꯊꯣꯛꯂꯤꯕ ꯂꯥꯟ ꯑꯃꯁꯨꯡ ꯔꯁꯤꯌꯥꯒꯤ ꯂꯣ ꯏꯟꯐꯣꯔꯁꯃꯦꯟꯠ ꯑꯦꯖꯦꯟꯁꯤꯁꯤꯡꯅ ꯐꯥꯕ ꯅꯠꯇ꯭ꯔꯒ ꯑꯋꯥꯕ ꯄꯤꯕꯒꯤ ꯈꯨꯗꯣꯡꯊꯤꯅꯤꯡꯉꯥꯏ ꯂꯩꯕ ꯑꯗꯨꯒꯤ ꯃꯔꯝꯗꯒꯤ ꯌꯨꯅꯥꯏꯇꯦꯗ ꯁ꯭ꯇꯦꯠꯅ ꯃꯈꯣꯏꯒꯤ ꯁꯤꯇꯤꯖꯦꯟꯁꯤꯡꯗ ꯈꯨꯗꯛꯇ ꯔꯁꯤꯌꯥ ꯊꯥꯗꯣꯛꯅꯕ ꯈꯪꯍꯟꯈ꯭ꯔꯦ꯫ ꯔꯁꯤꯌꯥꯗ ꯂꯩꯔꯤꯕ ꯅꯠꯇ꯭ꯔꯒ ꯆꯠꯂꯤꯕ US ꯁꯤꯇꯤꯖꯦꯟꯁꯤꯡꯅ ꯈꯨꯗꯛꯇ ꯊꯥꯗꯣꯛꯀꯗꯕꯅꯤ꯫ ꯔꯣꯡꯐꯨꯜ ꯗꯤꯇꯦꯟꯁꯟꯒꯤ ꯈꯨꯗꯣꯡꯊꯤꯕ ꯌꯥꯕꯒꯤ ꯐꯤꯕꯝ ꯑꯗꯨꯅ ꯊꯕꯛ ꯑꯁꯤ ꯍꯦꯟꯒꯠꯍꯜꯂꯦ ꯍꯥꯏꯅ ꯃꯣꯁꯀꯣꯗ ꯂꯩꯕ US embassy ꯑꯗꯨꯅ ꯍꯥꯏꯈꯤ꯫ ꯔꯁꯤꯌꯥꯗ ꯆꯠꯀꯅꯨ ꯍꯥꯏꯅ ꯑꯦꯝꯕꯦꯁꯤ ꯑꯗꯨꯅ ꯃꯈꯥ ꯇꯥꯈꯤ꯫ ꯌꯨꯅꯥꯏꯇꯦꯗ ꯁ꯭ꯇꯦꯠꯅ ꯃꯈꯣꯏꯒꯤ ꯁꯤꯇꯤꯖꯦꯟꯁꯤꯡꯕꯨ ꯔꯁꯤꯌꯥ ꯊꯥꯗꯣꯛꯅꯕ ꯍꯟꯅ ꯍꯟꯅ ꯋꯥꯔꯅꯤꯡ ꯇꯧꯈ꯭ꯔꯦ꯫ ꯑꯁꯤꯒꯨꯝꯕ ꯏꯀꯣꯟ ꯀꯣꯟꯕ ꯄꯕ꯭ꯂꯤꯛ ꯋꯥꯔꯅꯤꯡ ꯑꯗꯨ ꯄ꯭ꯔꯁꯤꯗꯦꯟꯠ ꯚ꯭ꯂꯦꯗꯤꯃꯤꯔ ꯄꯨꯇꯤꯟꯅ ꯄꯥꯔꯁꯤꯌꯦꯜ ꯃꯣꯕꯤꯂꯥꯏꯖꯦꯁꯟ ꯑꯃ ꯑꯣꯔꯗꯔ ꯇꯧꯈꯤꯕ ꯑꯗꯨꯒꯤ ꯃꯇꯨꯡ ꯁꯦꯞꯇꯦꯝꯕꯔꯗꯅꯤ꯫ ꯔꯁꯤꯌꯥꯒꯤ ꯁꯦꯀ꯭ꯌꯨꯔꯤꯇꯤ ꯁꯥꯔꯚꯤꯁꯁꯤꯡꯅ ꯑꯔꯥꯟꯕ ꯃꯔꯥꯟꯁꯤꯡꯗ US ꯁꯤꯇꯤꯖꯦꯟꯁꯤꯡ ꯐꯥꯈꯤ꯫ ꯗꯤꯇꯦꯟꯁꯟ ꯑꯃꯁꯨꯡ ꯍꯔꯥꯁꯃꯦꯟꯠꯒꯤꯗꯃꯛ ꯔꯁꯤꯌꯥꯗ ꯂꯩꯕ US ꯁꯤꯇꯤꯖꯦꯟꯁꯤꯡꯕꯨ ꯇꯣꯉꯥꯟꯅ ꯈꯟꯗꯣꯛꯈꯤ꯫ ꯃꯈꯣꯏꯗ ꯐꯤꯌꯔ ꯑꯃꯁꯨꯡ ꯇ꯭ꯔꯥꯟꯁꯄꯔꯦꯟꯠ ꯇ꯭ꯔꯤꯠꯃꯦꯟꯠ ꯐꯪꯍꯟꯈꯤꯗꯦ ꯑꯃꯁꯨꯡ ꯑꯔꯣꯟꯕ ꯋꯥꯌꯦꯜꯁꯤꯡꯗ ꯅꯠꯇ꯭ꯔꯒ ꯊꯥꯖꯅꯤꯡꯉꯥꯏ ꯑꯣꯏꯕ ꯏꯚꯤꯗꯦꯟꯁ ꯄꯨꯊꯣꯛꯇꯅ ꯃꯈꯣꯏꯕꯨ ꯀꯟꯚꯤꯛꯁꯟ ꯄꯤꯈꯤ ꯍꯥꯏꯅ ꯑꯦꯝꯕꯦꯁꯤ ꯑꯗꯨꯅ ꯍꯥꯏꯈꯤ꯫ ꯔꯁꯤꯌꯥꯒꯤ ꯑꯣꯊꯣꯔꯤꯇꯤꯁꯅ US citizen religious ꯋꯥꯔꯀꯔꯁꯤꯡꯒꯤ ꯃꯊꯛꯇ ꯅꯥꯀꯜ ꯅꯥꯃꯠꯇꯒꯤ ꯃꯤꯠꯌꯦꯡꯗ ꯂꯣꯀꯦꯜ ꯂꯣꯁꯤꯡ ꯆꯠꯅꯈꯤ ꯑꯃꯁꯨꯡ ꯔꯤꯂꯤꯖꯤꯌꯁ ꯑꯦꯛꯇꯤꯚꯤꯇꯤꯗ ꯌꯥꯎꯕ US ꯁꯤꯇꯤꯖꯦꯟꯁꯤꯡꯒꯤ ꯃꯊꯛꯇ ꯋꯥꯍꯪ ꯍꯪꯅꯤꯡꯉꯥꯏ ꯑꯣꯏꯕ ꯀ꯭ꯔꯤꯃꯤꯅꯦꯜ ꯏꯟꯚꯦꯁꯇꯤꯒꯦꯁꯟꯁꯤꯡ ꯍꯥꯡꯗꯣꯛꯈꯤ ꯍꯥꯏꯅ ꯑꯦꯝꯕꯦꯁꯤ ꯑꯗꯨꯅ ꯃꯈꯥ ꯇꯥꯈꯤ꯫ ꯔꯁꯤꯌꯥꯅ ꯑꯦꯁꯄꯤꯑꯣꯅꯦꯖꯀꯤ ꯆꯤꯡꯅꯕꯒꯤ ꯌꯨꯝꯐꯝꯗ US citizen ꯑꯃꯒꯤ ꯃꯥꯌꯣꯛꯇ ꯀ꯭ꯔꯤꯃꯤꯅꯦꯜ ꯀꯦꯁ ꯑꯃ ꯍꯥꯡꯗꯣꯛꯈꯤ ꯍꯥꯏꯅ USꯀꯤ ꯐꯦꯗꯔꯦꯜ ꯁꯦꯀ꯭ꯌꯨꯔꯤꯇꯤ ꯁꯥꯔꯚꯤꯁ, FSBꯅ ꯖꯅꯋꯥꯔꯤꯗ ꯍꯥꯏꯈꯤ꯫ ꯌꯨꯍꯥ ꯍꯥꯕꯗ ꯁꯤꯈꯤꯕ 35,000 ꯍꯦꯟꯈ꯭ꯔꯦ꯫ ꯇꯔꯀꯤ ꯑꯃꯁꯨꯡ ꯁꯤꯔꯤꯌꯥꯗ ꯍꯧꯈꯤꯕ ꯆꯌꯣꯜꯗ ꯌꯨꯍꯥ ꯍꯥꯈꯤꯕꯗꯨꯗ ꯁꯤꯈꯤꯕ ꯃꯤꯒꯤ ꯃꯁꯤꯡ ꯅꯤꯡꯊꯧꯀꯥꯕ ꯅꯨꯃꯤꯠꯇ 35,000ꯗꯒꯤ ꯍꯦꯟꯈ꯭ꯔꯦ꯫ ꯍꯧꯖꯤꯛ ꯔꯦꯁꯀ꯭ꯌꯨ ꯇꯤꯝꯁꯤꯡꯅ ꯑꯍꯤꯡꯕ ꯃꯤꯑꯣꯏꯁꯤꯡ ꯊꯤꯕꯒꯤ ꯊꯕꯛ ꯑꯗꯨ ꯂꯣꯏꯁꯤꯟꯕ ꯍꯧꯈ꯭ꯔꯦ꯫ ꯃꯌꯨꯝ ꯂꯩꯇ꯭ꯔꯕ ꯃꯤꯑꯣꯏ ꯂꯤꯁꯤꯡ ꯆꯥ ꯀꯌꯥ ꯑꯗꯨꯒꯤ ꯇꯦꯡꯕꯥꯡꯕꯗ ꯃꯥꯏ ꯑꯣꯟꯁꯤꯟꯈ꯭ꯔꯦ꯫ ꯃꯦꯒꯅꯤꯆꯨꯠ 7.8ꯀꯤ ꯌꯨꯍꯥ ꯍꯥꯕꯗꯨꯒꯤ ꯅꯨꯃꯤꯠ 8ꯅꯤꯒꯤ ꯇꯨꯡꯗ ꯃꯥꯡ ꯇꯥꯛꯂꯕ ꯁꯤꯇꯤꯁꯤꯡꯗ ꯑꯦꯛꯁꯀꯥꯚꯦꯇꯔꯁꯤꯡꯅ ꯂꯩꯕꯥꯛ ꯑꯗꯨ ꯈꯣꯠꯇꯣꯛꯇꯨꯅ ꯑꯇꯦꯛ ꯑꯀꯥꯏꯁꯤꯡ ꯑꯗꯨꯒꯤ ꯃꯈꯥꯗꯒꯤ ꯃꯤꯑꯣꯏ ꯈꯔ ꯍꯧꯖꯤꯛꯁꯨ ꯆꯤꯡꯊꯣꯛꯂꯤ ꯍꯥꯏꯅ ꯇꯔꯀꯤꯒꯤ ꯃꯤꯗꯤꯌꯥꯅ ꯍꯥꯏꯔꯦ꯫ ꯑꯣꯐꯤꯁꯤꯌꯦꯜꯁꯤꯡ ꯑꯃꯁꯨꯡ ꯃꯦꯗꯤꯛꯁꯤꯡꯅ ꯇꯔꯀꯤꯗ ꯃꯤꯑꯣꯏ 31,643 ꯑꯃꯁꯨꯡ ꯁꯤꯔꯤꯌꯥꯗ 3,581 ꯁꯤꯈ꯭ꯔꯦ ꯍꯥꯏꯈꯤꯕꯒ ꯂꯣꯏꯅꯅ ꯁꯤꯔꯦ ꯈꯪꯂꯕ ꯆꯞ ꯆꯥꯕ ꯃꯁꯤꯡ 35,224 ꯌꯧꯈ꯭ꯔꯦ꯫ ꯐꯦꯕ꯭ꯔꯨꯋꯥꯔꯤ 6ꯀꯤ ꯌꯨꯍꯥ ꯍꯥꯕ ꯑꯗꯨꯅ 21ꯁꯨꯕ ꯆꯍꯤꯆꯥ ꯑꯁꯤ ꯍꯧꯈꯤꯕ ꯃꯇꯨꯡꯗꯒꯤ ꯃꯉꯥꯁꯨꯕ ꯈ꯭ꯋꯥꯏꯗꯒꯤ ꯃꯤ ꯁꯤꯕ ꯑꯗꯨ ꯑꯣꯏꯈ꯭ꯔꯦ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫